ꯃꯣꯗꯤꯅ ꯉꯁꯤ ꯕꯤꯍꯥꯔ, ꯕꯦꯡꯒꯥꯜꯗ ꯄ꯭ꯔꯣꯖꯦꯛ ꯀꯌꯥ ꯁꯪꯒꯥꯒꯅꯤ, ꯎꯔꯦꯞ ꯎꯌꯨꯡ ꯇꯝꯒꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯌꯦꯡ ꯕꯤꯍꯥꯔ ꯑꯃꯁꯨꯡ ꯋꯦꯁ ꯕꯦꯡꯒꯜꯗ ꯆꯥꯎꯈꯠ ꯊꯧꯔꯥꯡꯒꯤ ꯄ꯭ꯔꯣꯖꯦꯛ ꯀꯌꯥ ꯁꯪꯒꯥꯒꯗꯧꯔꯤ ꯑꯃꯁꯨꯡ ꯎꯔꯦꯞ ꯎꯌꯨꯡ ꯇꯝꯒꯗꯧꯔꯤ꯫ PMOꯒꯤ ꯃꯇꯨꯡ ꯏꯟꯅ ꯃꯣꯗꯤꯅ ꯍꯌꯦꯡ ꯕꯤꯍꯥꯔꯗ ꯂꯨꯄꯥ ꯀ꯭ꯔꯣꯔ 7,200ꯒꯤ ꯄ꯭ꯔꯣꯖꯦꯛꯁꯤꯡ ꯁꯪꯒꯥꯕ ꯑꯃꯁꯨꯡ ꯎꯔꯦꯞ ꯎꯌꯨꯡ ꯇꯝꯕꯒ ꯂꯣꯏꯅꯅ ꯋꯦꯁ ꯕꯦꯡꯒꯥꯜꯗꯅ ꯂꯨꯄꯥ ꯀ꯭ꯔꯣꯔ 5,000 ꯍꯦꯟꯕꯒꯤ ꯄ꯭ꯔꯣꯖꯦꯛꯁꯤꯡ ꯁꯪꯒꯥꯒꯅꯤ ꯑꯃꯁꯨꯡ ꯎꯔꯦꯞ ꯎꯌꯨꯡ ꯇꯝꯒꯅꯤ꯫ ꯄꯟꯕ ꯌꯥꯕꯗꯤ ꯍꯧꯖꯤꯛ NDAꯅ ꯁꯛꯇꯤ ꯄꯥꯏꯔꯤꯕ ꯕꯤꯍꯥꯔꯒꯤ ꯑꯦꯁꯦꯝꯕ꯭ꯂꯤ ꯃꯤꯈꯜꯗ ꯆꯠꯂꯤꯕ ꯆꯍꯤ ꯑꯁꯤꯒꯤ ꯑꯣꯛꯇꯣꯕꯔ ꯅꯕꯦꯝꯕꯔꯗ ꯄꯥꯡꯊꯣꯛꯀꯗꯕꯅꯤ ꯑꯃꯁꯨꯡ ꯇ꯭ꯔꯤꯅꯥꯃꯨꯜ ꯀꯪꯒ꯭ꯔꯦꯁꯅ ꯁꯛꯇꯤ ꯄꯥꯏꯔꯤꯕ ꯋꯦꯁ ꯕꯦꯡꯒꯜꯒꯤ ꯑꯦꯁꯦꯝꯕ꯭ꯂꯤ ꯃꯤꯈꯜꯗ 2026ꯀꯤ ꯃꯥꯔꯆ ꯑꯦꯄ꯭ꯔꯤꯜꯗ ꯄꯥꯡꯊꯣꯛꯀꯗꯕꯅꯤ꯫ ꯄꯇꯅꯥꯗ BJP Bihar ꯌꯨꯅꯤꯠꯀꯤ ꯄ꯭ꯔꯁꯤꯗꯦꯟꯠ ꯗꯤꯂꯤꯞ ꯖꯩꯁ꯭ꯋꯥꯜꯅ ꯐꯣꯡꯗꯣꯛꯄ ꯃꯇꯨꯡ ꯏꯟꯅ, ꯄ꯭ꯔꯥꯏꯝ ꯃꯤꯅꯤꯁꯇꯔꯅ ꯍꯌꯦꯡ ꯁꯪꯒꯥꯒꯗꯕ ꯑꯃꯁꯨꯡ ꯎꯔꯦꯞ ꯎꯌꯨꯡ ꯇꯝꯒꯗꯕ ꯄ꯭ꯔꯣꯖꯦꯛꯁꯤꯡ ꯑꯗꯨ railways, national highway, rural development, animal husbandry ꯑꯃꯁꯨꯡ ꯗꯦꯔꯤ ꯐꯥꯔꯃꯤꯡ ꯑꯃꯗꯤ ꯏꯟꯐꯣꯔꯃꯦꯁꯟ ꯇꯦꯛꯅꯣꯂꯣꯖꯤ ꯌꯥꯎꯅ ꯇꯣꯉꯥꯟ ꯇꯣꯉꯥꯟꯕ ꯁꯦꯛꯇꯔꯁꯤꯡꯒ ꯃꯔꯤ ꯂꯩꯅꯕꯁꯤꯡꯅꯤ꯫ ꯄ꯭ꯔꯥꯏꯝ ꯃꯤꯅꯤꯁꯇꯔꯅ ꯍꯌꯦꯡ ꯏꯁ ꯆꯝꯄ꯭ꯔꯥꯒꯤ ꯗꯤꯁꯇ꯭ꯔꯤꯛ ꯍꯦꯗꯀ꯭ꯋꯥꯔꯇꯔꯁ ꯑꯣꯏꯔꯤꯕ ꯃꯣꯇꯤꯍꯥꯔꯤ ꯇꯥꯎꯟꯒꯤ ꯒꯥꯟꯙꯤ ꯃꯩꯗꯥꯟꯗ ꯄꯥꯡꯊꯣꯛꯀꯗꯕ ꯃꯤꯌꯥꯝꯒꯤ ꯃꯤꯐꯝ ꯑꯃꯗꯁꯨ ꯋꯥ ꯉꯥꯡꯒꯅꯤ ꯍꯥꯏꯅ ꯖꯩꯁ꯭ꯋꯥꯜꯅ ꯐꯣꯡꯗꯣꯛꯈꯤ꯫ BJPꯅ ꯂꯨꯆꯤꯡꯕ ꯑꯁꯤꯅ ꯍꯥꯏꯈꯤ, ꯃꯣꯗꯤꯅ ꯍꯌꯦꯡ ꯄ꯭ꯔꯙꯥꯟ ꯃꯟꯇ꯭ꯔꯤ ꯒ꯭ꯔꯥꯃꯤꯟ ꯑꯥꯋꯥꯁ ꯌꯣꯖꯅꯥꯒꯤ ꯕꯦꯅꯤꯐꯤꯁꯔꯤ 40,000ꯗ ꯗꯥꯏꯔꯦꯛ ꯀꯦꯁ ꯇ꯭ꯔꯥꯟꯁꯐꯔꯒꯤ ꯈꯨꯠꯊꯥꯡꯗ ꯂꯨꯄꯥ ꯀ꯭ꯔꯣꯔ 162ꯁꯨ ꯌꯦꯟꯊꯣꯛꯄꯒ ꯂꯣꯏꯅꯅ ꯑꯇꯣꯞꯄ ꯃꯤꯑꯣꯏ 12,000ꯗꯅ ꯃꯈꯣꯏꯒꯤ ꯑꯅꯧꯕ ꯌꯨꯝꯁꯤꯡꯒꯤ ꯁꯣꯁꯤꯡ ꯁꯤꯟꯅꯒꯅꯤ꯫ ꯑꯣꯐꯤꯁꯤꯌꯦꯜꯁꯤꯡꯒꯤ ꯃꯇꯨꯡ ꯏꯟꯅ, ꯋꯦꯁ ꯕꯦꯡꯒꯥꯜꯗꯅ ꯄ꯭ꯔꯥꯏꯝ ꯃꯤꯅꯤꯁꯇꯔꯅ ꯍꯌꯦꯡ ꯑꯣꯏꯜ ꯑꯃꯁꯨꯡ ꯒ꯭ꯌꯥꯁ, ꯄꯥꯋꯔ, ꯔꯣꯗ ꯑꯃꯗꯤ ꯔꯦꯜ ꯁꯦꯛꯇꯔꯒ ꯃꯔꯤ ꯂꯩꯅꯕ ꯄ꯭ꯔꯣꯖꯦꯛꯁꯤꯡ ꯁꯪꯒꯥꯒꯅꯤ ꯑꯃꯁꯨꯡ ꯎꯔꯦꯞ ꯎꯌꯨꯡ ꯇꯝꯒꯅꯤ꯫ ꯃꯈꯣꯏꯅ ꯍꯥꯏꯈꯤ, ꯑꯇꯩ ꯀꯌꯥꯒꯤ ꯃꯊꯛꯇ ꯃꯣꯗꯤꯅ ꯍꯌꯦꯡ ꯄꯨꯔꯨꯂꯤꯌꯥ ꯗꯤꯁꯇ꯭ꯔꯤꯛꯀꯤ ꯕꯪꯀꯨꯔꯥꯗ ꯂꯨꯄꯥ ꯀ꯭ꯔꯣꯔ 1,950 ꯆꯪꯅ ꯄꯥꯏꯈꯠꯀꯗꯕ ꯚꯥꯔꯠ ꯄꯦꯇ꯭ꯔꯣꯂꯤꯌꯝ ꯀꯣꯔꯄꯣꯔꯦꯁꯟ ꯂꯤꯃꯤꯇꯦꯗꯀꯤ ꯁꯤꯇꯤ ꯒ꯭ꯌꯥꯁ ꯗꯤꯁꯇ꯭ꯔꯤꯕ꯭ꯌꯨꯁꯟ, CGD ꯄ꯭ꯔꯣꯖꯦꯛꯀꯤ ꯎꯔꯦꯞ ꯎꯌꯨꯡ ꯇꯝꯒꯅꯤ꯫ ꯃꯁꯤꯒꯤ ꯃꯊꯛꯇ ꯄ꯭ꯔꯥꯏꯝ ꯃꯤꯅꯤꯁꯇꯔꯅ ꯗꯨꯔꯒꯥꯄꯨꯔ ꯍꯥꯜꯗꯤꯌꯥ ꯅꯦꯆꯔꯦꯜ ꯒ꯭ꯌꯥꯁ ꯄꯥꯏꯞꯂꯥꯏꯟꯒꯤ ꯀꯤꯂꯣꯃꯤꯇꯔ 132 ꯁꯥꯡꯕ ꯗꯨꯔꯒꯥꯄꯨꯔ ꯀꯣꯜꯀꯇꯥ ꯁꯦꯛꯁꯟꯁꯨ ꯂꯩꯕꯥꯛꯁꯤꯗ ꯀꯠꯊꯣꯛꯀꯅꯤ ꯍꯥꯏꯅ ꯃꯈꯣꯏꯅ ꯐꯣꯡꯗꯣꯔꯛꯂꯤ꯫